ꯃꯌꯥꯝ ꯄꯨꯝꯅꯃꯛꯄꯨ ꯔꯣꯕꯤꯟꯁꯟ ꯃꯣꯏꯔꯥꯡꯊꯦꯝꯅ ꯇꯔꯥꯝ ꯅꯣꯛꯆꯔꯤ꯫ ꯃꯌꯥꯝ ꯉꯁꯤꯒꯤ ꯚꯤꯗꯤꯑꯣ ꯑꯁꯤꯗꯤ ꯌꯨꯇꯨꯕꯔꯁꯤꯡꯗꯅ ꯈꯔ ꯍꯦꯟꯅ ꯀꯥꯟꯅꯅꯤ ꯈꯜꯂꯦꯕ ꯑꯩ ꯋꯥꯈꯜꯗꯗꯤ꯫ ꯍꯥꯏꯗꯤ ꯉꯁꯤꯒꯤ ꯚꯤꯗꯤꯑꯣꯁꯦ ꯀꯔꯤ ꯚꯤꯗꯤꯑꯣꯅꯣ ꯍꯥꯏꯇꯥꯔꯒꯗꯤ ꯑꯩꯈꯣꯏ ꯌꯨꯇꯨꯕꯀꯤ ꯚꯤꯗꯤꯑꯣ ꯀꯣꯄꯤꯔꯥꯏꯠ ꯆꯥꯕꯁꯦ ꯀꯔꯝꯅ ꯀꯣꯄꯤꯔꯥꯏꯠ ꯂꯧꯊꯣꯛꯀꯅꯤ ꯍꯥꯏꯕꯁꯤ ꯃꯇꯥꯡꯗꯅꯦꯕ꯫ ꯑꯗꯣ ꯚꯤꯗꯤꯑꯣꯁꯦ ꯍꯧꯗ꯭ꯔꯤꯉꯩ ꯃꯔꯛꯇ ꯃꯌꯥꯝ ꯑꯩꯒꯤ ꯗꯤꯁꯀ꯭ꯔꯤꯞꯁꯟꯗ ꯑꯩꯒꯤ ꯏꯟꯁꯇꯥꯒ꯭ꯔꯥꯝꯒꯤ ꯂꯤꯡꯛ ꯍꯥꯞꯆꯔꯝꯒꯦ, ꯑꯗꯨꯗ ꯆꯪꯉꯒ ꯐꯣꯂꯣ ꯇꯧꯁꯤꯟꯕꯤꯔꯝꯃꯣꯕ꯫ ꯑꯗꯨꯒ ꯄꯥꯎ ꯐꯥꯎꯕꯤꯔꯛꯅꯤꯡꯕ ꯌꯥꯎ ꯇꯥꯔꯒꯁꯨ ꯑꯗꯨꯝ ꯐꯥꯎꯕꯤꯔꯛꯑꯣꯕ꯫ ꯑꯗꯨꯗꯤ ꯚꯤꯗꯤꯑꯣꯁꯦ ꯍꯧꯔꯁꯤ ꯃꯌꯥꯝ꯫ ꯌꯨꯇꯨꯕ ꯁ꯭ꯇꯨꯗꯤꯑꯣꯁꯦ ꯄ꯭ꯂꯦ ꯁ꯭ꯇꯣꯔꯗ ꯑꯗꯨꯝ ꯐꯪꯕꯅꯦꯕ, ꯑꯗꯣ ꯑꯩꯗꯤ ꯒꯨꯒꯜꯗ ꯑꯣꯏꯅ ꯁꯤꯖꯤꯟꯅꯔꯦꯕ꯫ ꯒꯨꯒꯜꯗ ꯆꯪꯕꯤꯔꯣ, youtubestudio.com ꯁꯤꯗ ꯑꯃꯨꯛ ꯆꯪꯕꯤꯔꯣ, ꯑꯗꯨꯒ ꯁꯤꯒꯤ ꯑꯅꯤꯁꯨꯕꯗ ꯂꯩꯕ ꯁꯤ ꯚꯤꯗꯤꯑꯣꯒꯤ ꯂꯤꯁꯁꯦ ꯁꯤꯗ ꯀ꯭ꯂꯤꯛ ꯇꯧꯁꯤꯟꯕꯤꯔꯣ꯫ ꯑꯗꯨꯒ ꯁꯤ ꯃꯊꯛꯀꯤ ꯐꯤꯜꯇꯔꯒꯤ ꯂꯩꯁꯦ ꯁꯤꯗ ꯀ꯭ꯂꯤꯛ ꯇꯧꯁꯤꯟꯕꯤꯔꯣ, ꯑꯗꯨꯒ ꯀꯣꯄꯤꯔꯥꯏꯠ ꯀ꯭ꯂꯦꯝꯁꯤꯗ ꯀ꯭ꯂꯤꯛ ꯇꯧꯁꯤꯟꯕꯤꯔꯣꯕ꯫ ꯑꯩꯒꯤ ꯀꯣꯄꯤꯔꯥꯏꯠ ꯀ꯭ꯂꯦꯝ ꯆꯥꯏ ꯚꯤꯗꯤꯑꯣꯁꯤ ꯁꯤ ꯂꯩꯔꯦꯀꯣ꯫ ꯑꯗꯨꯒ ꯁꯤ ꯅꯥꯀꯟꯒꯤ ꯀꯣꯄꯤꯔꯥꯏꯠ ꯀ꯭ꯂꯦꯝ ꯍꯥꯏꯅ ꯊꯥꯏꯁꯦ ꯁꯤꯗ ꯑꯃꯨꯛꯀ ꯀ꯭ꯂꯤꯛ ꯇꯧꯁꯤꯟꯕꯤꯌꯣꯕ꯫ ꯁꯤ ꯗꯤꯇꯦꯟ ꯆꯪꯕꯤꯔꯣ, ꯁꯤꯗ ꯊꯣꯛꯂꯦꯀꯣ꯫ ꯃꯌꯥꯝꯅ ꯈꯪꯖꯤꯟꯕꯤꯒꯗꯕ ꯑꯃ, ꯑꯩꯈꯣꯏ ꯌꯨꯇꯨꯕꯇꯅꯦ ꯀꯣꯄꯤꯔꯥꯏꯠ ꯀ꯭ꯂꯦꯝ ꯆꯥꯕ ꯑꯃꯒ ꯁ꯭ꯇ꯭ꯔꯥꯏꯛ ꯆꯥꯕ ꯑꯃꯒ ꯂꯩꯌꯦꯕ꯫ ꯍꯥꯏꯗꯤ ꯀꯣꯄꯤꯔꯥꯏꯠ ꯀ꯭ꯂꯦꯝ ꯆꯥꯕ ꯍꯥꯏꯁꯤꯗꯤ ꯍꯥꯏꯗꯤ ꯃꯌꯥꯝ ꯑꯔꯨꯕ ꯄꯣꯠꯇꯤ ꯅꯠꯇꯦꯕ꯫ ꯍꯥꯏꯗꯤ ꯁ꯭ꯇ꯭ꯔꯥꯏꯛꯁꯦ ꯑꯃꯨꯛ ꯅꯪ ꯁ꯭ꯇ꯭ꯔꯥꯏꯛꯁꯦ 3ꯂꯛ ꯆꯥ ꯇꯥꯔꯒꯗꯤ ꯅꯪ ꯑꯦꯀꯥꯎꯟꯁꯦ ꯌꯨꯇꯨꯕꯅ ꯗꯤꯂꯦꯠ ꯇꯧꯈꯤꯗꯣꯏꯅꯦꯕ꯫ ꯑꯗꯣ ꯁ꯭ꯇ꯭ꯔꯥꯏꯛ ꯆꯥꯕꯒꯤ ꯃꯔꯝꯁꯤꯗꯤ ꯌꯥꯝ ꯍꯥꯏꯗꯤ ꯀꯩ ꯌꯥꯝ ꯂꯩꯈ꯭ꯔꯕꯅꯦ꯫ ꯌꯨꯇꯨꯕꯀꯤ ꯄꯣꯂꯤꯁꯤ ꯆꯪꯂꯒ ꯑꯝꯇꯪ ꯐꯖꯅ ꯄꯥꯕꯤꯌꯨ, ꯑꯗꯨ ꯑꯣꯏꯇꯥꯔꯗꯤ ꯒ꯭ꯌꯥꯟ ꯇꯥꯅꯦꯕ꯫ ꯍꯥꯏꯗꯤ ꯑꯩꯁꯤ ꯚꯤꯗꯤꯑꯣꯁꯦ ꯍꯥꯏꯗꯤ ꯑꯁꯤꯅ ꯏꯐꯦꯛꯇꯤ ꯀꯩꯝ ꯂꯩꯇꯦꯕ, ꯑꯗꯨ ꯚꯤꯗꯤꯑꯣꯁꯤꯗꯤ ꯄꯥꯕ꯭ꯂꯤꯛꯇ ꯑꯗꯨꯝ ꯆꯠꯂꯦ꯫ ꯑꯗꯨꯒ ꯃꯣꯅꯤꯇꯥꯏꯖꯦꯁꯟ ꯇꯧꯕꯗꯤ ꯌꯥꯔꯣꯏꯕ꯫ ꯍꯥꯏꯗꯤ ꯃꯣꯅꯤꯇꯥꯏꯖꯦꯁꯟ ꯇꯧꯕ ꯌꯥꯗꯕ ꯍꯥꯏꯗꯤ ꯅꯪ ꯌꯨꯇꯨꯕꯀꯤ ꯏꯟꯀꯝ ꯂꯥꯛꯄ ꯂꯩꯗꯅ, ꯑꯗꯨꯗꯤ ꯂꯥꯛꯑꯔꯣꯏꯕ꯫ ꯑꯩꯈꯣꯏ ꯌꯨꯇꯨꯕꯀꯤ ꯚꯤꯗꯤꯑꯣ ꯀꯣꯄꯤꯔꯥꯏꯠ ꯀ꯭ꯂꯦꯝ ꯆꯥꯕꯁꯦ ꯀꯃꯥꯏꯅ ꯑꯃꯨꯛ ꯂꯧꯊꯣꯛꯀꯅꯤ ꯍꯥꯏꯕꯗꯣ ꯑꯃꯨꯛ ꯌꯦꯡꯉꯁꯦꯕ꯫ ꯁꯤꯒꯤ ꯁꯦꯂꯦꯛ ꯑꯦꯛꯁꯟꯁꯤꯗ ꯀ꯭ꯂꯤꯛ ꯇꯧꯁꯤꯟꯕꯤꯔꯣ꯫ ꯔꯤꯄ꯭ꯂꯦꯁ ꯁꯣꯡ ꯍꯥꯏꯁꯦ ꯁꯤꯅ ꯑꯃꯨꯛ ꯁꯣꯡꯁꯦ ꯑꯇꯣꯞꯄ ꯑꯃ ꯆꯦꯟꯖ ꯇꯧꯊꯣꯛꯇꯣꯏꯅꯦꯕ꯫ ꯇꯧꯊꯣꯛꯇꯣꯏꯕ ꯁꯣꯡꯁꯤꯁꯨ ꯍꯥꯏꯗꯤ ꯑꯩꯈꯣꯏꯅ ꯑꯄꯥꯝꯕ ꯁꯣꯡ ꯆꯦꯟꯖ ꯇꯧꯊꯣꯛꯄ ꯌꯥꯔꯣꯏꯕ꯫ ꯑꯩꯈꯣꯏ ꯌꯨꯇꯨꯕꯅ ꯅꯟ ꯀꯣꯄꯤꯔꯥꯏꯠ ꯁꯣꯡ ꯍꯥꯏꯅ ꯈꯔ ꯄꯤꯔꯤꯕ, ꯑꯗꯨꯏ ꯃꯔꯛꯇꯨꯗꯒꯤ ꯆꯦꯟꯖ ꯇꯧꯊꯣꯛꯇꯣꯏꯅꯦꯕ꯫ ꯑꯗꯣ ꯃꯨꯠ ꯁꯣꯡ ꯍꯥꯏꯁꯤꯅ ꯅꯪ ꯁꯣꯡꯗꯣ ꯄꯨꯔꯥ ꯀꯩꯅꯣ ꯇꯧꯊꯣꯛꯈ꯭ꯔꯅꯦꯕ, ꯃꯨꯠ ꯊꯝꯈ꯭ꯔꯅꯦꯕ, ꯑꯝꯇ ꯌꯥꯎꯔꯣꯏꯕ꯫ ꯑꯗꯣ ꯔꯤꯄ꯭ꯂꯦꯁ ꯁꯣꯡ ꯇꯧꯔꯁꯦꯕ꯫ ꯁꯤꯗ ꯁꯣꯡ ꯈꯔ ꯄꯤꯔꯦꯀꯣ꯫ ꯍꯥꯏꯗꯤ ꯁꯣꯡꯁꯤ ꯅꯪꯅ ꯑꯄꯥꯝꯕ ꯌꯥꯎꯗ ꯇꯥꯔꯒꯗꯤꯅꯦ ꯁꯤ ꯑꯥꯎꯗꯤꯑꯣ ꯂꯥꯏꯕ꯭ꯔꯦꯔꯤ ꯍꯥꯏꯁꯦ ꯌꯥꯎꯔꯤꯁꯦ ꯁꯤꯗ ꯀ꯭ꯂꯤꯛ ꯇꯧꯁꯤꯟꯕꯤꯌꯣꯕ, ꯑꯗꯨꯒ ꯁꯣꯡ ꯑꯃꯨꯛ ꯈꯟꯕ ꯌꯥꯕꯅꯦꯕ꯫ ꯑꯗꯣ ꯑꯩꯗꯤ ꯁꯤ ꯃꯔꯛꯇꯩ ꯁꯣꯡ ꯑꯃ ꯈꯜꯂꯒ ꯍꯥꯞꯆꯤꯜꯂꯒꯦ꯫ ꯑꯩ ꯁꯤꯒꯤꯁꯦ ꯑꯩꯁꯦ ꯈꯜꯂꯦꯕ, ꯑꯗꯨ ꯑꯣꯏꯇꯥꯔꯒꯗꯤ ꯁꯤꯗ ꯑꯦꯗ ꯑꯅ ꯌꯥꯎꯔꯤꯁꯦ ꯑꯦꯗꯁꯤꯗ ꯀ꯭ꯂꯤꯛ ꯇꯧꯁꯤꯟꯕꯤꯔꯣꯕ꯫ ꯑꯗꯨꯒ ꯁꯤꯁꯦ ꯄꯨꯁ ꯊꯝꯕꯤꯔꯣ, ꯑꯗꯨꯒ ꯁꯤꯗ ꯄ꯭ꯂꯦ ꯇꯧꯕꯤꯔꯣ ꯅꯪ ꯚꯤꯗꯤꯑꯣꯁꯦ꯫ ꯍꯥꯏꯗꯤ ꯅꯪ ꯏꯁꯩꯗꯤ ꯈꯔ ꯆꯥꯟꯅꯕ ꯋꯥꯠꯂꯅꯤꯀꯣ ꯅꯪ ꯑꯄꯥꯝꯕꯗꯣ꯫ ꯑꯗꯨꯒ ꯃꯊꯛꯀꯤ ꯁꯦꯞ ꯑꯅ ꯌꯥꯎꯔꯤꯁꯦ ꯁꯤꯗ ꯁꯦꯞ ꯇꯧꯁꯤꯟꯕꯤꯔꯣ꯫ ꯑꯗꯨꯒ ꯕꯦꯛ ꯆꯠꯂꯁꯦꯀꯣ꯫ ꯁꯤꯗ ꯆꯦꯛꯀꯤꯡ ꯋꯥꯟ ꯐꯥꯎꯟ ꯍꯥꯏꯁꯦ ꯉꯥꯛꯇꯪ ꯉꯥꯏꯕꯤꯌꯨ, ꯃꯤꯅꯤꯠ ꯑꯃꯅꯤꯃꯨꯛ ꯉꯥꯏꯕꯤꯌꯨ꯫ ꯄ꯭ꯔꯣꯁꯦꯁꯤꯡ ꯇꯧꯔꯤꯑꯕ꯫ ꯄ꯭ꯔꯣꯁꯦꯁ ꯇꯧꯕ ꯂꯣꯏꯈ꯭ꯔꯦꯕ꯫ ꯑꯗꯣ ꯉꯁꯥꯏꯗꯤ ꯑꯩꯈꯣꯏ ꯔꯤꯁꯇ꯭ꯔꯤꯛꯁꯟꯒꯤꯁꯤꯗ ꯀꯣꯄꯤꯔꯥꯏꯠ ꯀ꯭ꯂꯦꯝ ꯂꯩꯔꯝꯃꯦꯕ, ꯑꯗꯣ ꯍꯧꯖꯤꯛꯇꯤ ꯂꯩꯇ꯭ꯔꯦꯕ, ꯅꯟ ꯂꯩꯔꯦꯕ, ꯔꯤꯁꯇ꯭ꯔꯤꯛꯁꯟ ꯑꯝꯇ ꯂꯩꯇ꯭ꯔꯦꯕ꯫ ꯃꯌꯥꯝ ꯉꯁꯤꯒꯤꯗꯤ ꯃꯇꯥꯡꯁꯤꯗ ꯂꯣꯏꯁꯤꯟꯖꯔꯒꯦꯕ꯫ ꯑꯗꯣ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯝꯃꯣ, ꯅꯣꯇꯤꯐꯤꯀꯦꯁꯟꯁꯨ ꯑꯣꯟ ꯇꯧꯁꯤꯟꯕꯤꯔꯝꯃꯣ, ꯑꯩꯅ ꯚꯤꯗꯤꯑꯣ ꯊꯥꯒꯠꯂꯛꯄꯒ ꯑꯗꯨꯝ ꯅꯣꯇꯤꯐꯤꯀꯦꯁꯟ ꯑꯣꯏꯅ ꯂꯥꯛꯅꯕ꯫